ꯅꯨꯡꯁꯤꯔꯕ ꯏꯆꯤꯜ ꯏꯅꯥꯎꯁꯤꯡ, ꯅꯃꯥꯖꯀꯤ ꯃꯇꯤꯛ ꯃꯒꯨꯟꯒꯤ ꯃꯇꯥꯡꯗ ꯍꯗꯤꯁ ꯈꯔ ꯄꯨꯟꯅ ꯈꯪꯃꯤꯟꯅꯁꯤ꯫ ꯍꯖꯔꯠ ꯑꯕꯗꯨꯜꯂꯥ ꯏꯕꯅꯤ ꯎꯃꯔ ꯔꯖꯤꯌꯜꯂꯥꯍꯨ ꯑꯟꯍꯨꯅ ꯅꯕꯤ ꯑꯀꯔꯝ ꯁꯜꯂꯜꯂꯥꯍꯨ ꯑꯂꯩꯍꯤ ꯋꯁꯜꯂꯝꯒꯤ ꯁꯅꯥ ꯌꯥꯊꯪ ꯁꯤꯟꯗꯣꯛꯄꯤꯔꯤ, ꯃꯗꯨꯗꯤ ꯏꯁꯂꯥꯝꯒꯤ ꯌꯨꯝꯐꯝ ꯃꯔꯨ ꯑꯣꯏꯕ ꯌꯨꯝꯕꯤ ꯃꯉꯥꯗꯨꯅꯤ꯫ ꯑꯍꯥꯟꯕꯗ, ꯂꯥꯠꯄꯗ ꯃꯇꯤꯛ ꯆꯥꯕ ꯑꯜꯂꯥꯍ ꯅꯠꯇꯅ ꯀꯅꯥ ꯑꯃꯠꯇ ꯂꯩꯇꯦ, ꯑꯃꯁꯨꯡ ꯃꯨꯍꯝꯃꯗ ꯁꯜꯂꯜꯂꯥꯍꯨ ꯑꯂꯩꯍꯤ ꯋꯁꯜꯂꯝ ꯑꯆꯥꯟꯕ ꯃꯅꯥꯏ ꯑꯃꯁꯨꯡ ꯔꯁꯨꯜꯅꯤ ꯍꯥꯏꯕ ꯑꯁꯤꯒꯤ ꯁꯥꯈꯤ ꯄꯤꯕ꯫ ꯑꯅꯤꯁꯨꯕꯗ, ꯅꯃꯥꯖ ꯀꯥꯌꯝ ꯇꯧꯕ꯫ ꯑꯍꯨꯝꯁꯨꯕꯗ, ꯖꯀꯥꯠ ꯄꯤꯕ꯫ ꯃꯔꯤꯁꯨꯕꯗ, ꯍꯖ ꯇꯧꯕ꯫ ꯃꯉꯥꯁꯨꯕꯗ, ꯔꯝꯖꯥꯟ ꯁꯔꯤꯐꯀꯤ ꯔꯣꯖꯥ ꯍꯦꯟꯕ꯫ ꯍꯖꯔꯠ ꯑꯕꯨ ꯖꯔ ꯔꯖꯤꯌꯜꯂꯥꯍꯨ ꯑꯟꯍꯨꯅ ꯍꯥꯏꯕꯤꯔꯝꯃꯤ ꯃꯗꯨꯗꯤ, ꯑꯏꯪꯕ ꯊꯥꯒꯤ ꯇꯥꯟꯖꯥ ꯑꯃꯗ ꯍꯨꯖꯨꯔ ꯁꯜꯂꯜꯂꯥꯍꯨ ꯑꯂꯩꯍꯤ ꯋꯁꯜꯂꯝꯅ ꯂꯝꯍꯥꯡꯗ ꯂꯦꯡꯊꯣꯛꯄꯤꯔꯛꯈꯤ꯫ ꯃꯇꯝ ꯑꯗꯨꯗ ꯎꯄꯥꯝꯕꯤꯁꯤꯡꯗꯒꯤ ꯎꯅꯥ ꯀꯦꯜꯂꯝꯃꯤ꯫ ꯍꯖꯔꯠꯅ ꯎꯁꯥ ꯑꯃ ꯈꯨꯠꯅ ꯄꯥꯏꯔꯨꯕ ꯃꯇꯝꯗ ꯎꯅꯥꯁꯤꯡ ꯑꯗꯨ ꯑꯃꯨꯛ ꯍꯦꯟꯅ ꯀꯦꯜꯂꯝꯃꯤ꯫ ꯍꯖꯔꯠꯅ ꯍꯥꯏꯗꯣꯛꯄꯤꯔꯝꯃꯤ, "ꯍꯦ ꯑꯕꯨ ꯖꯔ, ꯃꯨꯁꯜꯃꯥꯟ ꯕꯟꯗꯥꯁꯤꯡꯅ ꯅꯤꯌꯠ ꯁꯦꯡꯅ ꯑꯜꯂꯥꯍꯒꯤꯗꯃꯛꯇ ꯅꯃꯥꯖ ꯁꯣꯜꯂꯕꯗꯤ ꯃꯍꯥꯛꯀꯤ ꯒꯨꯅꯥꯁꯤꯡ ꯑꯗꯨ ꯎꯄꯥꯝꯕꯤꯗꯒꯤ ꯎꯅꯥꯁꯤꯡ ꯑꯁꯤꯅ ꯀꯦꯜꯂꯤꯕ ꯑꯁꯤꯒꯨꯝꯅ ꯀꯦꯟꯈꯤꯒꯅꯤ꯫ ꯅꯤꯡꯊꯝꯊꯥꯗ ꯎꯅꯥ ꯌꯥꯝꯅ ꯀꯦꯜꯂꯤ, ꯑꯗꯨꯒ ꯀꯔꯤꯒꯨꯝꯕ ꯎꯄꯥꯝꯕꯤ ꯈꯔꯗꯗꯤ ꯎꯅꯥ ꯑꯃ ꯐꯥꯎꯕ ꯂꯦꯝꯍꯧꯗꯦ꯫" ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯁꯅꯥ ꯌꯥꯊꯪꯅꯤ ꯃꯗꯨꯗꯤ ꯅꯤꯌꯠ ꯁꯦꯡꯅ ꯅꯃꯥꯖ ꯁꯣꯟꯕ ꯑꯁꯤꯅ ꯎꯅꯥ ꯀꯦꯟꯕꯒꯨꯝꯅ ꯒꯨꯅꯥ ꯄꯨꯝꯅꯃꯛ ꯀꯦꯜꯂꯤ꯫ ꯑꯗꯨꯕꯨ ꯈꯟꯊꯕ ꯌꯥꯕ ꯋꯥꯐꯝ ꯑꯃꯗꯤ ꯑꯁꯤꯅꯤ, ꯑꯥꯂꯤꯝꯁꯤꯡꯅ ꯀꯨꯔꯥꯟ ꯑꯃꯁꯨꯡ ꯍꯗꯤꯁꯀꯤ ꯑꯥꯌꯥꯠꯁꯤꯡꯗꯒꯤ ꯀꯨꯞꯅ ꯊꯤꯖꯤꯜꯂꯕ ꯃꯇꯨꯡꯗ ꯇꯥꯛꯄꯤꯔꯤ ꯃꯗꯨꯗꯤ ꯅꯃꯥꯖ ꯑꯃꯁꯨꯡ ꯑꯇꯣꯞꯄ ꯏꯕꯥꯗꯠꯅ ꯑꯄꯤꯛꯄ ꯒꯨꯅꯥ ꯈꯛꯇ ꯀꯣꯛꯍꯜꯂꯤ, ꯑꯆꯧꯕ ꯒꯨꯅꯥꯁꯤꯡꯗꯤ ꯇꯣꯕꯥ ꯇꯧꯗꯅ ꯀꯣꯛꯇꯦ꯫ ꯃꯔꯝ ꯑꯁꯤꯅ ꯅꯃꯥꯖꯒ ꯂꯣꯏꯅꯅ ꯌꯥꯝꯅ ꯆꯦꯛꯁꯤꯟꯅ ꯇꯣꯕꯥꯁꯨ ꯇꯧꯐꯝ ꯊꯣꯛꯏ꯫ ꯑꯕꯨ ꯎꯁꯃꯥꯟ ꯔꯖꯤꯌꯜꯂꯥꯍꯨ ꯑꯟꯍꯨꯅ ꯍꯥꯏ, ꯑꯩꯍꯥꯛ ꯍꯖꯔꯠ ꯁꯜꯃꯥꯟ ꯔꯖꯤꯌꯜꯂꯥꯍꯨ ꯑꯟꯍꯨꯒ ꯂꯣꯏꯅꯅ ꯎꯄꯥꯝꯕꯤ ꯑꯃꯒꯤ ꯃꯈꯥꯗ ꯂꯩꯔꯝꯃꯤ꯫ ꯃꯍꯥꯛꯅ ꯎꯁꯥ ꯑꯃ ꯄꯥꯏꯔꯒ ꯅꯣꯝꯂꯝꯃꯤ, ꯃꯗꯨꯗ ꯎꯅꯥ ꯃꯈꯩ ꯀꯦꯜꯂꯝꯃꯤ꯫ ꯑꯗꯨꯒꯤ ꯃꯇꯨꯡꯗ ꯑꯩꯉꯣꯟꯗ ꯍꯥꯏꯔꯛꯈꯤ, "ꯑꯕꯨ ꯎꯁꯃꯥꯟ, ꯅꯪꯅ ꯑꯩꯉꯣꯟꯗ ꯍꯪꯗꯦ, ꯑꯩꯅ ꯃꯁꯤ ꯀꯔꯤꯒꯤꯗꯃꯛ ꯇꯧꯔꯤꯕꯅꯣ ꯍꯥꯏꯅ꯫" ꯎꯁꯃꯥꯟꯅ ꯈꯨꯝꯈꯤ, "ꯇꯥꯛꯄꯤꯌꯨ, ꯀꯔꯤꯒꯤꯅꯣ?" ꯃꯍꯥꯛꯅ ꯍꯥꯏꯔꯛꯏ, "ꯑꯩꯍꯥꯛ ꯃꯇꯥꯡ ꯑꯃꯗ ꯅꯕꯤ ꯑꯀꯔꯝ ꯁꯜꯂꯜꯂꯥꯍꯨ ꯑꯂꯩꯍꯤ ꯋꯁꯜꯂꯝꯒ ꯂꯣꯏꯅꯅ ꯎꯄꯥꯝꯕꯤ ꯑꯃꯒꯤ ꯃꯈꯥꯗ ꯂꯩꯔꯝꯃꯤ꯫ ꯍꯖꯔꯠꯅ ꯎꯁꯥ ꯑꯀꯪꯕ ꯑꯃ ꯄꯥꯏꯔꯒ ꯅꯣꯝꯂꯝꯃꯤ, ꯃꯗꯨꯗ ꯎꯅꯥꯁꯤꯡ ꯑꯗꯨ ꯀꯦꯟꯈꯤꯔꯝꯃꯤ꯫ ꯃꯇꯨꯡꯗ ꯍꯖꯔꯠꯅ ꯇꯥꯛꯄꯤꯔꯛꯈꯤ, "ꯀꯔꯤꯒꯤ ꯍꯪꯗꯦ? ꯑꯩꯅ ꯑꯁꯨꯝꯅ ꯇꯧꯔꯤꯕ ꯑꯁꯤ ꯀꯔꯤꯒꯤꯅꯣ?" ꯑꯩꯅ ꯈꯨꯝꯈꯤ, "ꯇꯥꯛꯄꯤꯌꯨ, ꯀꯔꯤꯒꯤꯗꯃꯛꯇꯅꯣ?" ꯍꯖꯔꯠꯅ ꯇꯥꯛꯄꯤꯔꯛꯈꯤ, ꯃꯨꯁꯜꯃꯥꯟ ꯑꯃꯅ ꯐꯖꯅ ꯎꯖꯨ ꯇꯧꯔꯒ ꯃꯇꯝ ꯃꯉꯥꯒꯤ ꯅꯃꯥꯖ ꯁꯣꯜꯂꯕꯗꯤ ꯎꯅꯥꯁꯤꯡ ꯑꯁꯤꯅ ꯀꯦꯜꯂꯤꯕ ꯑꯁꯤꯒꯨꯝꯅ ꯃꯍꯥꯛꯀꯤ ꯒꯨꯅꯥ ꯀꯣꯛꯏ꯫ ꯅꯃꯥꯖ ꯀꯥꯌꯝ ꯇꯧ, ꯅꯨꯡꯊꯤꯜꯒꯤ ꯃꯇꯥꯏ ꯑꯅꯤꯃꯛꯇ ꯑꯃꯁꯨꯡ ꯑꯍꯤꯡꯒꯤ ꯁꯔꯨꯛ ꯈꯔꯗ꯫ ꯊꯥꯡꯒꯩ ꯁꯦꯡꯅꯃꯛ, ꯅꯦꯀꯤꯁꯤꯡꯅ ꯒꯨꯅꯥꯁꯤꯡꯕꯨ ꯃꯨꯠꯊꯠꯂꯤ꯫ ꯃꯁꯤ ꯄꯥꯎꯇꯥꯛꯅꯤ, ꯄꯥꯎꯇꯥꯛ ꯂꯧꯁꯤꯜꯂꯤꯕ ꯃꯤꯑꯣꯏꯁꯤꯡꯒꯤꯗꯃꯛ꯫ ꯆꯦꯛꯁꯤꯟꯅ ꯅꯃꯥꯖ ꯁꯣꯟꯕ ꯃꯔꯝꯗꯒꯤ ꯒꯨꯅꯥ ꯀꯣꯛꯏ ꯍꯥꯏꯕ ꯑꯁꯤꯒꯤ ꯃꯇꯥꯡꯗ ꯍꯗꯤꯁ ꯌꯥꯝꯅ ꯂꯥꯛꯏ꯫ ꯍꯗꯤꯁꯁꯤꯡ ꯑꯁꯤꯗ ꯌꯥꯝꯅ ꯐꯖꯅ ꯎꯖꯨ ꯇꯧꯕꯒꯤ ꯍꯨꯀꯨꯝꯁꯨ ꯄꯤꯔꯤ꯫ ꯃꯁꯤꯒꯤ ꯑꯔꯊꯗꯤ ꯎꯖꯨꯒꯤ ꯑꯗꯥꯕ ꯑꯃꯁꯨꯡ ꯃꯨꯁꯇꯍꯕꯁꯤꯡ ꯑꯗꯨ ꯀꯨꯞꯅ ꯈꯪꯂꯒ ꯃꯗꯨꯒꯤ ꯃꯇꯨꯡ ꯏꯟꯅ ꯎꯖꯨ ꯇꯧꯕꯅꯤ꯫ ꯈꯨꯗꯝ ꯑꯣꯏꯅ ꯍꯥꯏꯔꯕꯗ, ꯌꯥ ꯊꯤꯟꯕ ꯑꯁꯤꯁꯨ ꯁꯨꯟꯅꯠ ꯑꯃꯅꯤ, ꯑꯗꯨꯕꯨ ꯑꯌꯥꯝꯕ ꯃꯇꯝꯗ ꯊꯋꯥ ꯁꯥꯅꯗꯦ꯫ ꯍꯗꯤꯁꯇ ꯂꯥꯛꯏ ꯃꯗꯨꯗꯤ ꯌꯥ ꯊꯤꯜꯂꯒ ꯁꯣꯜꯂꯤꯕ ꯅꯃꯥꯖ ꯑꯗꯨꯅ ꯌꯥ ꯊꯤꯟꯗꯅ ꯁꯣꯟꯕ ꯅꯃꯥꯖꯗꯒꯤ ꯗꯔꯖꯥ 70 ꯍꯦꯟꯅ ꯐꯩ꯫ ꯍꯗꯤꯁ ꯑꯃꯗ ꯂꯥꯛꯏ, ꯃꯤꯁ꯭ꯋꯥꯛ ꯁꯤꯖꯤꯟꯅꯧ, ꯃꯔꯝꯗꯤ ꯃꯤꯁ꯭ꯋꯥꯛ ꯁꯤꯖꯤꯟꯅꯕꯗ ꯀꯥꯟꯅꯕ ꯃꯔꯝ 10 ꯂꯩ꯫ ꯑꯍꯥꯟꯕꯗ ꯆꯤꯟ ꯁꯦꯡꯗꯣꯛꯏ, ꯑꯅꯤꯁꯨꯕꯗ ꯑꯜꯂꯥꯍꯅ ꯆꯥꯟꯕꯤꯅꯕ ꯃꯔꯝ ꯑꯃꯅꯤ, ꯑꯍꯨꯝꯁꯨꯕꯗ ꯁꯩꯇꯥꯟꯕꯨ ꯑꯁꯥꯎꯕ ꯄꯣꯛꯍꯜꯂꯤ, ꯃꯔꯤꯁꯨꯕꯗ ꯑꯜꯂꯥꯍꯅ ꯑꯃꯁꯨꯡ ꯐꯔꯤꯁꯇꯥꯁꯤꯡꯅ ꯅꯨꯡꯁꯤꯕꯤ, ꯃꯉꯥꯁꯨꯕꯗ ꯌꯥꯔꯤ ꯆꯦꯛꯁꯤꯟꯍꯜꯂꯤ, ꯇꯔꯨꯛꯁꯨꯕꯗ ꯂꯣꯛ ꯂꯩꯍꯟꯗꯦ, ꯇꯔꯦꯠꯁꯨꯕꯗ ꯆꯤꯟꯗ ꯃꯅꯝ ꯅꯨꯡꯁꯤꯕ ꯄꯣꯛꯍꯜꯂꯤ, ꯅꯤꯄꯥꯟꯁꯨꯕꯗ ꯁꯐ꯭ꯔꯥ, ꯍꯛꯆꯥꯡꯗ ꯅꯥꯄꯨ ꯀꯥꯕꯒꯤ ꯁꯔꯨꯛ ꯂꯩꯍꯟꯗꯦ ꯑꯃꯁꯨꯡ ꯆꯤꯟꯗ ꯑꯈꯥꯕ ꯄꯣꯛꯍꯟꯗꯦ꯫ ꯃꯥꯄꯟꯁꯨꯕꯗ ꯃꯤꯠꯀꯤ ꯃꯉꯥꯜ ꯍꯦꯟꯒꯠꯍꯜꯂꯤ ꯑꯃꯁꯨꯡ 10ꯁꯨꯕꯗ ꯆꯤꯟꯒꯤ ꯃꯅꯝ ꯅꯝꯊꯤꯕ ꯐꯍꯜꯂꯤ꯫ ꯄꯨꯝꯅꯃꯛ ꯑꯁꯤꯗꯒꯤ ꯍꯦꯟꯕ ꯑꯃꯅ ꯃꯁꯤ ꯁꯨꯟꯅꯠꯅꯤ꯫ ꯑꯥꯂꯤꯝꯁꯤꯡꯅ ꯏꯔꯤ, ꯃꯤꯁ꯭ꯋꯥꯛ ꯁꯤꯖꯤꯟꯅꯕꯗ ꯀꯥꯟꯅꯕ 70 ꯂꯩ꯫ ꯃꯗꯨꯒꯤ ꯃꯅꯨꯡꯗꯒꯤ ꯑꯃꯗꯤ ꯁꯤꯕ ꯃꯇꯝꯗ ꯀꯂꯤꯃꯥ ꯁꯍꯥꯗꯠ ꯁꯣꯟꯕꯒꯤ ꯄꯥꯡꯒꯜ ꯄꯤꯅꯩ꯫ ꯑꯗꯨꯒ ꯃꯗꯨꯒꯤ ꯃꯥꯌꯣꯛꯇ ꯀꯥꯅꯤ ꯅꯤꯁꯥ ꯁꯤꯖꯤꯟꯅꯕꯗ ꯑꯃꯥꯡꯕ 70 ꯂꯩ꯫ ꯃꯗꯨꯒꯤ ꯃꯅꯨꯡꯗꯒꯤ ꯑꯃꯗꯤ ꯁꯤꯕ ꯃꯇꯝꯗ ꯀꯂꯤꯃꯥ ꯅꯤꯡꯁꯤꯡꯗꯦ꯫ ꯐꯖꯅ ꯎꯖꯨ ꯇꯧꯕꯒꯤ ꯃꯒꯨꯟ ꯍꯗꯤꯁꯁꯤꯡꯗ ꯌꯥꯝꯅ ꯂꯥꯛꯏ꯫ ꯎꯖꯨꯗ ꯆꯣꯠꯂꯤꯕ ꯍꯛꯆꯥꯡꯒꯤ ꯁꯔꯨꯛꯁꯤꯡ ꯑꯗꯨ ꯀꯌꯥꯃꯠꯀꯤ ꯅꯨꯃꯤꯠꯇ ꯉꯥꯟꯒꯅꯤ ꯑꯃꯁꯨꯡ ꯂꯪꯒꯅꯤ꯫ ꯃꯗꯨ ꯎꯔꯒ ꯍꯖꯔꯠ ꯏꯕꯨꯡꯉꯣ ꯁꯜꯂꯜꯂꯥꯍꯨ ꯑꯂꯩꯍꯤ ꯋꯁꯜꯂꯝꯅ ꯃꯍꯥꯛꯀꯤ ꯎꯝꯃꯠꯅꯤ ꯍꯥꯏꯕ ꯈꯨꯗꯛꯇ ꯈꯪꯒꯅꯤ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯅꯕꯤ ꯏꯕꯨꯡꯉꯣ ꯁꯜꯂꯜꯂꯥꯍꯨ ꯑꯂꯩꯍꯤ ꯋꯁꯜꯂꯝꯒꯤ ꯁꯅꯥ ꯌꯥꯊꯪ ꯑꯁꯤ ꯁꯤꯟꯗꯣꯛꯄꯤꯔꯤ, ꯃꯗꯨꯗꯤ ꯍꯖꯔꯠ ꯏꯕꯨꯡꯉꯣ ꯁꯜꯂꯜꯂꯥꯍꯨ ꯑꯂꯩꯍꯤ ꯋꯁꯜꯂꯝꯅ ꯃꯇꯥꯡ ꯑꯃꯗ ꯍꯥꯏꯗꯣꯛꯄꯤꯔꯝꯃꯤ, ꯍꯥꯏꯌꯨ, ꯀꯅꯥꯒꯨꯝꯕ ꯑꯃꯒꯤ ꯊꯣꯡꯒꯥꯟꯗ ꯇꯨꯔꯦꯜ ꯑꯃ ꯆꯦꯜꯂꯤ, ꯃꯗꯨꯗ ꯃꯍꯥꯛꯅ ꯅꯣꯡꯃꯗ ꯃꯉꯥꯔꯛ ꯏꯔꯨꯖꯔꯕꯗꯤ ꯃꯍꯥꯛꯀꯤ ꯍꯛꯆꯥꯡꯗ ꯑꯃꯣꯠꯄ ꯂꯩꯈꯤꯒꯗ꯭ꯔꯥ? ꯁꯍꯥꯕꯤꯁꯤꯡꯅ ꯄꯥꯎꯈꯨꯝ ꯄꯤꯈꯤ, ꯀꯔꯤꯒꯨꯝꯕ ꯑꯃꯠꯇ ꯂꯦꯝꯍꯧꯔꯔꯣꯏ꯫ ꯍꯖꯔꯠꯅ ꯇꯥꯛꯄꯤꯈꯤ, ꯅꯃꯥꯖ ꯃꯇꯝ ꯃꯉꯥꯒꯤ ꯃꯑꯣꯡꯁꯨ ꯑꯁꯤꯃꯛꯅꯤ꯫ ꯑꯜꯂꯥꯍ ꯇꯥꯂꯥꯅ ꯅꯃꯥꯖꯁꯤꯡ ꯑꯁꯤꯒꯤ ꯃꯔꯝꯗꯒꯤ ꯒꯨꯅꯥꯁꯤꯡ ꯀꯣꯛꯊꯣꯛꯄꯤ꯫ ꯍꯖꯔꯠ ꯖꯥꯕꯤꯔ ꯔꯖꯤꯌꯜꯂꯥꯍꯨ ꯑꯟꯍꯨꯅ ꯏꯕꯨꯡꯉꯣ ꯁꯜꯂꯜꯂꯥꯍꯨ ꯑꯂꯩꯍꯤ ꯋꯁꯜꯂꯝꯒꯤ ꯁꯅꯥ ꯌꯥꯊꯪ ꯁꯤꯟꯗꯣꯛꯄꯤꯔꯤ꯫ ꯅꯃꯥꯖ ꯃꯇꯝ ꯃꯉꯥꯒꯤ ꯄ꯭ꯔꯃꯥꯟꯗꯤ ꯀꯅꯥꯒꯨꯝꯕ ꯑꯃꯒꯤ ꯊꯣꯡꯒꯥꯟꯗ ꯆꯦꯜꯂꯤꯕ ꯌꯥꯝꯅ ꯂꯨꯕ ꯇꯨꯔꯦꯜ ꯑꯃꯗ ꯅꯨꯡꯇꯤꯒꯤ ꯃꯉꯥꯔꯛ ꯏꯔꯨꯖꯕꯅꯤ꯫ ꯑꯆꯦꯟꯕ ꯏꯁꯤꯡꯗꯤ ꯑꯃꯥꯡ ꯑꯁꯣꯏꯗꯒꯤ ꯁꯦꯡꯉꯤ ꯑꯃꯁꯨꯡ ꯏꯁꯤꯡ ꯂꯨꯔꯤꯕ ꯃꯈꯩ ꯂꯨꯕ ꯍꯦꯜꯂꯤ꯫ ꯌꯥꯝꯅ ꯁꯦꯡꯕ ꯏꯁꯤꯡꯗꯤ ꯏꯔꯨꯖꯔꯤꯕ ꯃꯈꯩ ꯍꯛꯆꯥꯡ ꯁꯦꯡꯕꯁꯨ ꯑꯗꯨꯛꯀꯤ ꯃꯇꯤꯛ ꯍꯦꯟꯒꯅꯤ꯫ ꯃꯇꯧ ꯑꯁꯨꯝꯅ ꯅꯃꯥꯖꯒꯤ ꯑꯗꯕꯁꯤꯡ ꯑꯗꯨꯕꯨ ꯋꯥꯈꯜ ꯊꯝꯂꯒ ꯁꯣꯜꯂꯕꯗꯤ ꯒꯨꯅꯥꯁꯤꯡꯗꯒꯤ ꯁꯦꯡꯗꯣꯛꯄ ꯉꯝꯒꯅꯤ꯫ ꯍꯖꯔꯠ ꯍꯨꯖꯩꯐꯥ ꯔꯖꯤꯌꯜꯂꯥꯍꯨ ꯑꯟꯍꯨꯅ ꯍꯥꯏ, ꯍꯨꯖꯨꯔ ꯁꯜꯂꯜꯂꯥꯍꯨ ꯑꯂꯩꯍꯤ ꯋꯁꯜꯂꯝꯅ ꯀꯔꯤꯒꯨꯝꯕ ꯈꯨꯗꯣꯡꯊꯤꯕ ꯑꯃ ꯍꯦꯛ ꯊꯦꯡꯅꯕ ꯃꯇꯝꯗ ꯈꯨꯗꯛꯇ ꯅꯃꯥꯖꯒꯤ ꯃꯥꯏꯀꯩꯗ ꯑꯣꯟꯁꯤꯜꯂꯝꯃꯤ꯫ ꯅꯃꯥꯖ ꯑꯜꯂꯥꯍꯒꯤ ꯑꯆꯧꯕ ꯔꯍꯃꯠꯅꯤ꯫ ꯃꯔꯝ ꯑꯁꯤꯅ ꯑꯋꯥꯕ ꯈꯨꯗꯤꯡꯃꯛꯇ ꯅꯃꯥꯖꯒꯤ ꯃꯥꯏꯀꯩꯗ ꯑꯣꯟꯁꯤꯟꯕ ꯑꯁꯤ ꯑꯜꯂꯥꯍꯒꯤ ꯔꯍꯃꯠꯀꯤ ꯃꯥꯏꯀꯩꯗ ꯑꯣꯟꯁꯤꯟꯕꯅꯤ, ꯑꯃꯁꯨꯡ ꯑꯜꯂꯥꯍꯒꯤ ꯔꯍꯃꯠꯅ ꯌꯣꯝꯁꯤꯟꯕꯤꯔꯕꯗꯤ ꯀꯔꯝꯕ ꯑꯋꯥꯕ ꯑꯃꯨꯛ ꯂꯩꯈꯤꯒꯅꯤ? ꯍꯖꯔꯠ ꯑꯕꯨ ꯗꯔꯗꯥ ꯔꯖꯤꯌꯜꯂꯥꯍꯨ ꯑꯟꯍꯨꯅ ꯍꯥꯏ, ꯅꯨꯡꯁꯤꯠ ꯀꯟꯅ ꯍꯦꯛ ꯁꯤꯜꯂꯛꯄꯗ ꯍꯖꯔꯠ ꯏꯕꯨꯡꯉꯣ ꯁꯜꯂꯜꯂꯥꯍꯨ ꯑꯂꯩꯍꯤ ꯋꯁꯜꯂꯝꯅ ꯈꯨꯗꯛꯇ ꯃꯁꯖꯤꯗꯇ ꯂꯦꯡꯁꯤꯜꯂꯝꯃꯤ ꯑꯃꯁꯨꯡ ꯅꯨꯡꯁꯤꯠ ꯂꯦꯞꯇ꯭ꯔꯤꯕ ꯐꯥꯎꯕ ꯃꯁꯖꯤꯗꯇꯒꯤ ꯊꯣꯛꯂꯛꯈꯤꯗꯦ꯫ ꯃꯇꯧ ꯑꯁꯨꯝꯅ ꯅꯨꯃꯤꯠ ꯑꯃꯁꯨꯡ ꯊꯥ ꯒ꯭ꯔꯍꯟ ꯇꯧꯕ ꯃꯇꯝꯗꯁꯨ ꯈꯨꯗꯛꯇ ꯅꯃꯥꯖ ꯁꯣꯜꯂꯝꯃꯤ꯫ ꯍꯖꯔꯠ ꯁꯨꯍꯦꯕ ꯔꯖꯤꯌꯜꯂꯥꯍꯨ ꯑꯟꯍꯨꯅ ꯍꯖꯔꯠ ꯏꯕꯨꯡꯉꯣ ꯁꯜꯂꯜꯂꯥꯍꯨ ꯑꯂꯩꯍꯤ ꯋꯁꯜꯂꯝꯒꯤ ꯁꯅꯥ ꯌꯥꯊꯪ ꯄꯥꯎꯗꯝꯕꯤꯔꯤ꯫ ꯍꯧꯈ꯭ꯔꯕ ꯅꯕꯤꯁꯤꯡꯁꯨ ꯑꯁꯨꯝꯅ ꯑꯃꯜ ꯇꯧꯔꯝꯃꯤ꯫ ꯍꯖꯔꯠ ꯎꯕꯥꯗꯥ ꯔꯖꯤꯌꯜꯂꯥꯍꯨ ꯑꯟꯍꯨꯅ ꯁꯤꯔꯝꯗꯥꯏ ꯇꯥꯟꯖꯥ ꯌꯧꯔꯛꯂꯕꯗ ꯃꯅꯥꯛꯇ ꯂꯩꯔꯤꯕ ꯃꯤꯑꯣꯏꯁꯤꯡꯗ ꯃꯍꯥꯛꯅ ꯍꯥꯏꯔꯝꯃꯤ, "ꯑꯩꯒꯤ ꯏꯊꯛꯇ ꯀꯅꯥ ꯑꯃ ꯐꯥꯎꯕ ꯀꯞꯂꯛꯀꯅꯨ꯫ ꯑꯩꯒꯤ ꯊꯋꯥꯏ ꯍꯦꯛ ꯂꯥꯟꯈꯤꯕ ꯃꯇꯝꯗ ꯃꯤꯄꯨꯝ ꯈꯨꯗꯤꯡꯃꯛ ꯌꯥꯝꯅ ꯐꯖꯅ ꯋꯨꯖꯨ ꯇꯧꯕꯤꯔꯒ ꯃꯁꯖꯤꯗꯇ ꯆꯪꯁꯤꯟꯕꯤꯌꯨ, ꯑꯗꯨꯒ ꯑꯩꯒꯤ ꯒꯨꯅꯥꯍ ꯀꯣꯛꯄꯤꯅꯕ ꯗꯨꯋꯥ ꯇꯧꯕꯤꯌꯨ꯫ ꯃꯔꯝꯗꯤ ꯑꯜꯂꯥꯍ ꯇꯥꯂꯥꯅ ꯍꯨꯀꯨꯝ ꯇꯧꯔꯤ, ꯁꯕꯔ ꯑꯃꯁꯨꯡ ꯅꯃꯥꯖꯒꯤ ꯄꯥꯝꯕꯩꯅ ꯃꯇꯦꯡ ꯅꯤꯖꯧ꯫ ꯑꯗꯨꯒꯤ ꯃꯇꯨꯡꯗ ꯑꯩꯍꯥꯛꯄꯨ ꯀꯕꯔꯗ ꯊꯥꯡꯊꯕꯤꯌꯨ꯫" ꯍꯖꯔꯠ ꯅꯖꯔꯅ ꯍꯥꯏ, ꯅꯣꯡꯃ ꯅꯨꯡꯊꯤꯜꯗꯤ ꯌꯥꯝꯅ ꯃꯝꯁꯤꯜꯂꯛꯄꯗ ꯑꯅꯁꯀꯤ ꯃꯅꯥꯛꯇ ꯆꯦꯟꯁꯤꯜꯂꯒ ꯍꯪꯂꯝꯃꯤ, "ꯍꯖꯔꯠ ꯏꯕꯨꯡꯉꯣ ꯁꯜꯂꯜꯂꯥꯍꯨ ꯑꯂꯩꯍꯤ ꯋꯁꯜꯂꯝꯒꯤ ꯃꯇꯝꯗꯁꯨ ꯑꯁꯤꯒꯨꯝꯕ ꯊꯧꯗꯣꯛ ꯊꯣꯛꯈꯤꯕ꯭ꯔꯥ?" ꯍꯖꯔꯠ ꯑꯅꯁ ꯔꯖꯤꯌꯜꯂꯥꯍꯨ ꯑꯟꯍꯨꯅ ꯄꯥꯎꯈꯨꯝ ꯄꯤꯔꯛꯈꯤ, "ꯈꯨꯗꯥꯅ ꯊꯣꯛꯍꯟꯕꯤꯗꯕꯁꯨ ꯑꯣꯏꯁꯅꯨ, ꯍꯖꯔꯠ ꯏꯕꯨꯡꯉꯣ ꯁꯜꯂꯜꯂꯥꯍꯨ ꯑꯂꯩꯍꯤ ꯋꯁꯜꯂꯝꯒꯤ ꯃꯇꯝꯗꯗꯤ ꯅꯨꯡꯁꯤꯠ ꯐꯥꯎꯕ ꯈꯖꯤꯛꯇ ꯀꯟꯅ ꯁꯤꯜꯂꯛꯄꯗ ꯑꯩꯈꯣꯏ ꯃꯈꯩ ꯀꯌꯥꯃꯠ ꯂꯥꯛꯂꯒꯗ꯭ꯔꯥ ꯍꯥꯏꯅ ꯀꯤꯕꯗꯒꯤ ꯃꯁꯖꯤꯗꯇ ꯆꯦꯟꯁꯤꯟꯅꯔꯝꯃꯤ꯫" ꯍꯖꯔꯠ ꯁꯜꯃꯥꯒꯤ ꯃꯆꯥ ꯑꯕꯗꯨꯜꯂꯥꯅ ꯍꯥꯏꯔꯝꯃꯤ, ꯅꯕꯤ ꯏꯕꯨꯡꯉꯣ ꯁꯜꯂꯜꯂꯥꯍꯨ ꯑꯂꯩꯍꯤ ꯋꯁꯜꯂꯝꯒꯤ ꯏꯃꯨꯡꯒꯤ ꯃꯤꯁꯤꯡꯗ ꯀꯔꯤꯒꯨꯝꯕ ꯃꯈꯜꯒꯤ ꯑꯋꯥꯕ ꯑꯃ ꯂꯥꯛꯄ ꯃꯇꯝꯗ ꯃꯈꯣꯏꯗ ꯅꯃꯥꯖꯒꯤ ꯍꯨꯀꯨꯝ ꯄꯤꯔꯝꯃꯤ꯫ ꯑꯕꯨ ꯃꯨꯁꯂꯤꯝꯅ ꯍꯥꯏ, ꯑꯩꯍꯥꯛ ꯍꯖꯔꯠ ꯑꯕꯨ ꯎꯃꯥꯝ ꯔꯖꯤꯌꯜꯂꯥꯍꯨ ꯑꯟꯍꯨꯒꯤ ꯃꯅꯥꯛꯇ ꯆꯠꯂꯝꯃꯤ꯫ ꯃꯇꯝ ꯑꯗꯨꯗ ꯃꯍꯥꯛ ꯃꯁꯖꯤꯗꯇ ꯂꯩꯔꯝꯃꯤ꯫ ꯑꯩꯅ ꯍꯪꯒꯠꯆꯩ, ꯃꯗꯨꯗꯤ ꯅꯨꯄꯥ ꯑꯃꯅ ꯍꯖꯔꯠꯀꯤ ꯃꯥꯏꯀꯩꯗꯒꯤ ꯏꯕꯨꯡꯉꯣ ꯁꯜꯂꯜꯂꯥꯍꯨ ꯑꯂꯩꯍꯤ ꯋꯁꯜꯂꯝꯒꯤ ꯍꯗꯤꯁ ꯑꯃ ꯄꯥꯎꯗꯝꯃꯤ꯫ ꯀꯅꯥꯒꯨꯝꯕꯅ ꯐꯖꯅ ꯋꯨꯖꯨ ꯇꯧꯔꯒ ꯐꯔꯖ ꯅꯃꯥꯖ ꯁꯣꯜꯂꯕꯗꯤ, ꯑꯜꯂꯥꯍ ꯇꯥꯂꯥꯅ ꯅꯨꯃꯤꯠ ꯑꯗꯨꯗ ꯃꯍꯥꯛꯀꯤ ꯈꯣꯡꯅ, ꯈꯨꯠꯅ, ꯅꯥꯀꯣꯡꯅ, ꯃꯤꯠꯅ ꯑꯃꯁꯨꯡ ꯊꯃꯣꯏꯅ ꯂꯪꯖꯈꯤꯕ ꯒꯨꯅꯥꯍ ꯀꯣꯛꯊꯣꯛꯄꯤ꯫ ꯍꯖꯔꯠ ꯑꯕꯨ ꯎꯃꯥꯃꯥꯅ ꯈꯨꯝꯂꯛꯏ, ꯑꯜꯂꯥꯍꯒꯤ ꯀꯁꯝ, ꯍꯥꯏꯈ꯭ꯔꯤꯕ ꯋꯥꯍꯩꯁꯤꯡ ꯑꯁꯤ ꯑꯩꯅ ꯏꯕꯨꯡꯉꯣ ꯁꯜꯂꯜꯂꯥꯍꯨ ꯑꯂꯩꯍꯤ ꯋꯁꯜꯂꯝꯗꯒꯤ ꯍꯟꯅ ꯍꯟꯅ ꯇꯥꯍꯧꯏ꯫ ꯑꯜꯂꯥꯍꯒꯤ ꯍꯨꯀꯨꯝꯗꯒꯤ ꯑꯔꯣꯟꯕ ꯋꯥꯐꯝꯁꯤꯡꯕꯨ ꯈꯪꯕ ꯍꯖꯔꯠꯁꯤꯡꯗꯤ ꯒꯨꯅꯥꯍꯁꯤꯡ ꯆꯥꯝꯊꯣꯛꯈꯤꯕ ꯑꯗꯨꯁꯨ ꯈꯪꯕ ꯉꯝꯃꯤ꯫ ꯄ꯭ꯔꯃꯥꯟ ꯑꯃꯗꯤ ꯍꯖꯔꯠ ꯏꯃꯥꯝ ꯑꯖꯝ ꯑꯕꯨ ꯍꯅꯤꯐꯥ ꯔꯍꯃꯇꯨꯜꯂꯥꯍ ꯑꯂꯩꯍꯤꯅ ꯋꯨꯖꯨꯒꯤ ꯇꯥꯔꯛꯂꯤꯕ ꯏꯁꯤꯡ ꯑꯗꯨ ꯎꯔꯒ ꯃꯤ ꯑꯗꯨꯒꯤ ꯀꯔꯝꯕ ꯒꯨꯅꯥꯍ ꯆꯥꯝꯊꯣꯛꯂꯤꯕꯒꯦ ꯍꯥꯏꯕ ꯑꯗꯨ ꯈꯪꯕ ꯉꯝꯈꯤ꯫ ꯍꯖꯔꯠ ꯎꯁꯃꯥꯟ ꯔꯖꯤꯌꯜꯂꯥꯍꯨ ꯑꯟꯍꯨꯅ ꯍꯖꯔꯠ ꯏꯕꯨꯡꯉꯣ ꯁꯜꯂꯜꯂꯥꯍꯨ ꯑꯂꯩꯍꯤ ꯋꯁꯜꯂꯝꯒꯤ ꯁꯅꯥ ꯌꯥꯊꯪ ꯄꯥꯎꯗꯝꯈꯤ, ꯃꯗꯨꯗꯤ ꯀꯅꯥꯒꯨꯝꯕ ꯃꯤꯁꯛ ꯑꯃ ꯐꯥꯎꯕꯅ ꯃꯁꯤꯒꯤ ꯋꯥꯐꯝ ꯑꯁꯤꯗ, ꯍꯥꯏꯕꯗꯤ ꯅꯃꯥꯖꯅ ꯒꯨꯅꯥꯍ ꯀꯣꯛꯏ ꯍꯥꯏꯗꯨꯅ ꯒꯨꯅꯥꯍꯕꯨ ꯀꯤꯗꯕ ꯇꯧꯔꯣꯏꯗꯕꯅꯤ꯫ ꯃꯔꯝꯗꯤ ꯑꯩꯈꯣꯏꯒꯤ ꯅꯃꯥꯖ ꯑꯃꯁꯨꯡ ꯏꯕꯥꯗꯠꯁꯤꯡ ꯑꯁꯤꯕꯨ ꯑꯜꯂꯥꯍ ꯇꯥꯂꯥꯅ ꯃꯍꯥꯛꯀꯤ ꯊꯧꯖꯥꯟꯗꯒꯤ ꯀꯕꯨꯜ ꯇꯧꯕꯤꯔꯕꯗꯤ ꯑꯩꯈꯣꯏꯒꯤ ꯂꯥꯏꯕꯛ ꯐꯕꯅꯤ꯫ ꯑꯩꯈꯣꯏꯅ ꯁꯣꯜꯂꯤꯕ ꯅꯃꯥꯖ ꯑꯁꯤ ꯑꯜꯂꯥꯍꯅ ꯀꯕꯨꯜ ꯇꯧꯕꯤꯔꯕ ꯅꯃꯥꯖ ꯑꯗꯨ ꯑꯣꯏꯔꯕ꯭ꯔꯥ ꯍꯥꯏꯕ ꯑꯁꯤ ꯑꯜꯂꯥꯍꯇꯅ ꯈꯪꯏ꯫ ꯑꯅꯤꯁꯨꯕ ꯋꯥꯐꯝ ꯑꯃꯅ, ꯑꯩꯒꯤ ꯃꯄꯨꯅ ꯌꯥꯝꯅ ꯊꯧꯖꯥꯜ ꯇꯧꯕꯤ ꯑꯃꯁꯨꯡ ꯀꯣꯛꯄꯤ ꯍꯥꯏꯗꯨꯅ ꯒꯨꯅꯥꯍ ꯇꯧꯔꯕꯗꯤ ꯃꯗꯨ ꯌꯥꯝꯅ ꯏꯀꯥꯏ ꯈꯪꯗꯕꯒꯤ ꯊꯕꯛꯅꯤ꯫ ꯃꯁꯤꯒꯤ ꯄ꯭ꯔꯃꯥꯟꯗꯤ ꯃꯄꯥꯅ ꯃꯆꯥꯁꯤꯡꯒꯤ ꯃꯔꯥꯜ ꯀꯣꯛꯄꯤꯕ ꯃꯔꯝꯗꯒꯤ ꯃꯆꯥꯁꯤꯡꯅ ꯃꯄꯥꯒꯤ ꯌꯥꯊꯪ ꯏꯟꯗꯕ ꯑꯗꯨꯒꯨꯝꯕꯅꯤ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯃꯗꯨꯗꯤ ꯁꯥꯒꯩ ꯑꯃꯒꯤ ꯃꯤ ꯑꯅꯤꯈꯛ ꯄꯨꯟꯅ ꯏꯁꯂꯥꯝ ꯄꯨꯔꯛꯂꯝꯃꯤ꯫ ꯃꯈꯣꯏ ꯑꯅꯤꯒꯤ ꯃꯅꯨꯡꯗꯒꯤ ꯑꯃ ꯂꯥꯟꯐꯝ ꯑꯃꯗ ꯁꯍꯤꯗ ꯑꯣꯏꯈꯤ, ꯑꯗꯨꯒ ꯑꯇꯣꯞꯄ ꯅꯨꯄꯥ ꯑꯗꯨꯅ ꯆꯍꯤ ꯑꯃꯒꯤ ꯃꯇꯨꯡꯗ ꯋꯥꯐꯥꯠ ꯑꯣꯏꯈꯤ꯫ ꯑꯩꯅ ꯃꯪꯗ ꯎꯏ, ꯆꯍꯤ ꯑꯃꯒꯤ ꯃꯇꯨꯡꯗ ꯋꯥꯐꯥꯠ ꯑꯣꯏꯈꯤꯕ ꯅꯨꯄꯥ ꯑꯗꯨꯅ ꯁꯍꯤꯗ ꯑꯗꯨꯗꯒꯤ ꯍꯥꯟꯅ ꯖꯟꯅꯠꯇ ꯆꯪꯈ꯭ꯔꯦ꯫ ꯑꯩꯅ ꯌꯥꯝꯅ ꯉꯛꯂꯝꯃꯤ ꯃꯗꯨꯗꯤ ꯁꯍꯤꯗꯀꯤ ꯊꯥꯛ ꯌꯥꯝꯅ ꯋꯥꯡꯉꯤ, ꯃꯍꯥꯛꯅ ꯍꯥꯟꯅ ꯖꯟꯅꯠ ꯆꯪꯐꯝ ꯊꯣꯛꯏ꯫ ꯑꯩꯅ ꯅꯠꯇ꯭ꯔꯒ ꯀꯅꯥꯒꯨꯝꯕ ꯑꯃꯅ ꯍꯪꯂꯨꯕꯗ ꯍꯨꯖꯨꯔ ꯁꯜꯂꯜꯂꯥꯍꯨ ꯑꯂꯩꯍꯤ ꯋꯥꯁꯜꯂꯝꯅ ꯄꯥꯎꯈꯨꯝ ꯄꯤꯕꯤꯔꯛꯈꯤ, "ꯀꯣꯟꯅ ꯁꯤꯈꯤꯕ ꯅꯨꯄꯥ ꯑꯗꯨꯒꯤ ꯅꯦꯀꯤꯁꯤꯡ ꯎꯗꯕ꯭ꯔꯥ?" ꯀꯌꯥ ꯌꯥꯝꯅ ꯍꯦꯟꯈ꯭ꯔꯕ ꯔꯝꯖꯥꯟ ꯑꯃꯒꯤ ꯔꯣꯖꯥ ꯑꯃꯁꯨꯡ ꯅꯃꯥꯖ ꯔꯀꯥꯠ 6000 ꯑꯗꯨꯒ ꯑꯇꯣꯞꯄ ꯆꯍꯤ ꯑꯃꯒꯤ ꯅꯃꯥꯖꯁꯨ ꯃꯍꯥꯛꯅ ꯁꯍꯤꯗ ꯑꯗꯨꯗꯒꯤ ꯍꯦꯟꯈꯤꯗꯕ꯭ꯔꯥ? ꯀꯔꯤꯒꯨꯝꯕ ꯆꯍꯤ ꯑꯃꯒꯤ ꯊꯥ ꯈꯨꯗꯤꯡꯃꯛ ꯅꯨꯃꯤꯠ 29ꯅꯤꯒꯤ ꯍꯤꯁꯥꯕ ꯇꯧꯔꯕꯗꯤ, ꯐꯔꯖ ꯑꯃꯁꯨꯡ ꯋꯤꯇꯔ ꯈꯛꯇꯅ ꯅꯣꯡꯃꯗ ꯔꯦꯀꯥꯠ 20ꯅꯤ꯫ ꯑꯗꯨ ꯑꯣꯏꯔꯕꯗꯤ ꯆꯍꯤ ꯑꯃꯗ ꯔꯦꯀꯥꯠ 6960ꯅꯤ꯫ ꯅꯨꯃꯤꯠ 10ꯅꯤꯅ ꯁꯥꯕ ꯊꯥ ꯃꯈꯩꯒꯤ ꯔꯦꯀꯥꯠ 20 20 ꯑꯃꯨꯛ ꯍꯦꯟꯒꯠꯂꯛꯈꯤꯒꯅꯤ꯫ ꯀꯔꯤꯒꯨꯝꯕ ꯁꯨꯟꯅꯠ ꯑꯃꯁꯨꯡ ꯅꯥꯐꯜꯁꯤꯡꯁꯨ ꯃꯁꯤꯡ ꯊꯤꯔꯕꯗꯤ ꯀꯔꯤ ꯑꯃꯨꯛ ꯍꯪꯂꯨꯅꯤ? ꯔꯦꯀꯥꯠ 9940 ꯑꯃꯨꯛ ꯍꯦꯟꯒꯠꯂꯛꯈꯤꯒꯅꯤ꯫ ꯊꯥꯡꯒꯩ ꯁꯦꯡꯕꯃꯛ ꯅꯃꯥꯖ ꯑꯁꯤ ꯀꯌꯥꯗ ꯃꯃꯜ ꯌꯥꯝꯈ꯭ꯔꯕ ꯄꯣꯠꯁꯛꯅꯣ ꯍꯥꯏꯕ ꯑꯁꯤꯒꯤ ꯆꯥꯡ ꯑꯩꯈꯣꯏꯅ ꯈꯪꯕ ꯉꯝꯗꯦ꯫ ꯃꯁꯤꯒꯤ ꯃꯔꯝ ꯀꯌꯥ ꯂꯩ꯫ ꯑꯗꯨꯅꯅꯤ ꯍꯨꯖꯨꯔ ꯁꯜꯂꯜꯂꯥꯍꯨ ꯑꯂꯩꯍꯤ ꯋꯥꯁꯜꯂꯝꯅ ꯍꯥꯏꯕꯤꯔꯝꯃꯤ, "ꯑꯩꯒꯤ ꯃꯤꯠꯅ ꯄꯦꯟꯖꯕ ꯄꯣꯠꯁꯛꯇꯤ ꯅꯃꯥꯖꯅꯤ꯫" ꯍꯨꯖꯨꯔꯒꯤ ꯃꯤꯠꯌꯦꯡꯗ ꯑꯄꯦꯟꯕ ꯑꯣꯏꯔꯤꯕ ꯅꯃꯥꯖ ꯑꯁꯤ ꯑꯔꯥꯏꯕ ꯄꯣꯠꯁꯛ ꯅꯠꯇꯦ꯫ ꯑꯗꯣꯝꯁꯨ ꯈꯟꯊꯗꯨꯅ ꯌꯦꯡꯕꯤꯌꯨ, ꯅꯃꯥꯖꯗꯒꯤ ꯍꯦꯟꯕ ꯀꯔꯝꯕ ꯄꯣꯠꯁꯛ ꯂꯩꯔꯤꯕꯒꯦ? ꯍꯨꯖꯨꯔ ꯁꯜꯂꯜꯂꯥꯍꯨ ꯑꯂꯩꯍꯤ ꯋꯥꯁꯜꯂꯝꯒꯤ ꯁꯅꯥ ꯌꯥꯊꯪꯅꯤ꯫ ꯅꯃꯥꯖꯒꯤ ꯃꯇꯝ ꯍꯦꯛ ꯑꯣꯏꯔꯛꯄꯗ ꯐꯔꯤꯁꯇꯥ ꯑꯃꯅ ꯂꯥꯎꯊꯣꯛꯏ, "ꯑꯥꯗꯝꯒꯤ ꯃꯆꯥ ꯃꯁꯨꯁꯤꯡ, ꯍꯧꯒꯠꯂꯣ ꯑꯃꯁꯨꯡ ꯅꯁꯥꯒꯤ ꯒꯨꯅꯥꯒꯤ ꯃꯔꯝꯗꯒꯤ ꯆꯥꯛꯂꯤꯕ ꯃꯩ ꯑꯁꯤꯕꯨ ꯃꯨꯊꯠꯂꯣ꯫" ꯗꯤꯟꯗꯥꯔ ꯑꯣꯏꯕ ꯃꯤꯁꯛꯁꯤꯡꯅ ꯍꯧꯒꯠꯂꯤ ꯑꯃꯁꯨꯡ ꯎꯖꯨ ꯇꯧꯔꯒ ꯖꯣꯍꯔꯒꯤ ꯅꯃꯥꯖ ꯁꯣꯟꯕ ꯃꯔꯝꯗꯒꯤ ꯑꯌꯨꯛꯇꯒꯤ ꯖꯣꯍꯔ ꯐꯥꯎꯕ ꯂꯪꯖꯈꯤꯕ ꯒꯨꯅꯥ ꯀꯣꯛꯄꯤ꯫ ꯃꯇꯧ ꯑꯁꯨꯝꯅ ꯑꯁꯔ, ꯃꯒ꯭ꯔꯤꯕ, ꯑꯦꯁꯥ ꯑꯃꯁꯨꯡ ꯅꯃꯥꯖ ꯈꯨꯗꯤꯡꯃꯛꯀꯤ ꯃꯇꯝꯗꯁꯨ ꯀꯣꯛꯄꯤ꯫ ꯑꯦꯁꯥꯒꯤ ꯃꯇꯨꯡꯗ ꯃꯤꯌꯥꯝꯅ ꯇꯨꯝꯅꯩ, ꯑꯗꯨꯒ ꯃꯤꯑꯣꯏ ꯈꯔꯗꯤ ꯐꯠꯇꯕ ꯊꯕꯛ, ꯖꯤꯅꯥ ꯇꯧꯕ, ꯍꯨꯔꯥꯟꯕ ꯑꯁꯤꯅꯆꯤꯡꯕ ꯁꯤꯡꯗ ꯆꯠꯂꯤ, ꯑꯗꯨꯒ ꯃꯤꯑꯣꯏ ꯈꯔ ꯑꯃꯅ ꯅꯦꯀꯤꯒꯤ ꯊꯕꯛꯁꯤꯡꯗ ꯃꯥꯏ ꯑꯣꯟꯁꯤꯜꯂꯤ꯫ ꯍꯖꯔꯠ ꯁꯜꯃꯥꯟ ꯔꯖꯤꯌꯜꯂꯥꯍꯨ ꯑꯟꯍꯨ ꯑꯆꯧꯕ ꯁꯍꯥꯕꯤ ꯑꯃꯅꯤ꯫ ꯃꯍꯥꯛꯅ ꯍꯥꯏꯔꯝꯃꯤ ꯃꯗꯨꯗꯤ ꯑꯦꯁꯥꯒꯤ ꯅꯃꯥꯖ ꯍꯦꯛ ꯂꯣꯏꯈꯤꯕꯒ ꯃꯤꯑꯣꯏꯕ ꯈꯨꯗꯤꯡꯃꯛꯀꯤ ꯀꯥꯡꯂꯨꯞ ꯑꯍꯨꯝ ꯊꯣꯛꯏ꯫ ꯑꯍꯥꯟꯕꯗ ꯃꯈꯣꯏꯒꯤꯗꯃꯛꯇ ꯑꯍꯤꯡ ꯑꯁꯤ ꯑꯆꯧꯕ ꯅꯤꯌꯥꯃꯠ ꯑꯃꯅꯤ꯫ ꯃꯈꯣꯏꯁꯤꯡ ꯑꯗꯨꯗꯤ ꯑꯍꯤꯡꯒꯤ ꯑꯍꯥꯡꯕ ꯃꯇꯝ ꯑꯗꯨꯕꯨ ꯃꯃꯜ ꯂꯩꯅ ꯁꯤꯖꯤꯟꯅꯩ ꯑꯃꯁꯨꯡ ꯃꯤꯑꯣꯏꯕꯁꯤꯡꯅ ꯇꯨꯝꯅ ꯍꯤꯞꯅꯔꯤꯉꯩꯗ ꯅꯃꯥꯖ ꯁꯣꯟꯗꯨꯅ ꯂꯩ꯫ ꯃꯈꯣꯏꯁꯤꯡ ꯑꯗꯨꯒꯤꯗꯃꯛꯇ ꯑꯍꯤꯡ ꯑꯗꯨ ꯅꯦꯀꯤ ꯑꯃꯁꯨꯡ ꯁꯋꯥꯕꯇ ꯆꯜꯂꯤ꯫ ꯑꯅꯤꯁꯨꯕ ꯀꯥꯡꯕꯨꯗ ꯑꯍꯤꯡ ꯑꯗꯨ ꯃꯈꯣꯏꯒꯤꯗꯃꯛꯇ ꯑꯖꯥꯕ ꯑꯣꯏ, ꯍꯥꯏꯕꯗꯤ ꯑꯍꯤꯡꯒꯤ ꯑꯍꯥꯡꯕ ꯃꯇꯝ ꯑꯗꯨꯕꯨ ꯈꯨꯗꯣꯡꯆꯥꯔꯦ ꯈꯟꯗꯨꯅ ꯒꯨꯅꯥꯒꯤ ꯃꯥꯏꯀꯩꯗ ꯑꯣꯟꯁꯤꯜꯂꯤ꯫ ꯑꯍꯨꯝꯁꯨꯕꯗ, ꯑꯗꯨꯒꯨꯝꯕ ꯀꯥꯡꯂꯨꯞ ꯑꯗꯨꯗꯤ ꯑꯦꯁꯥꯒꯤ ꯅꯃꯥꯖ ꯁꯣꯜꯂꯕ ꯃꯇꯨꯡꯗ ꯇꯨꯝꯃꯤ, ꯃꯈꯣꯏꯒꯤꯗꯃꯛꯇꯗꯤ ꯑꯍꯤꯡ ꯑꯗꯨ ꯒꯨꯅꯥꯁꯨ ꯂꯩꯇꯦ, ꯑꯗꯨꯒ ꯁꯋꯥꯕꯁꯨ ꯐꯪꯗꯦ꯫ ꯍꯖꯔꯠ ꯏꯕꯨꯡꯉꯣ ꯁꯜꯂꯜꯂꯥꯍꯨ ꯑꯂꯩꯍꯤ ꯋꯁꯜꯂꯝꯒꯤ ꯁꯅꯥ ꯌꯥꯊꯪꯅꯤ, ꯃꯗꯨꯗꯤ ꯑꯜꯂꯥꯍ ꯇꯥꯂꯥꯅ ꯍꯥꯏꯗꯣꯛꯄꯤꯔꯤ, "ꯑꯩꯅ ꯅꯍꯥꯛꯀꯤ ꯎꯝꯃꯠꯇ ꯅꯃꯥꯖ ꯃꯇꯝ ꯃꯉꯥ ꯐꯔꯖ ꯇꯧꯔꯕꯅꯤ꯫ ꯀꯅꯥꯒꯨꯝꯕꯅ ꯃꯇꯝ ꯆꯥꯅ ꯅꯃꯥꯖꯁꯤꯡ ꯑꯁꯤꯕꯨ ꯁꯣꯜꯂꯕꯗꯤ ꯖꯟꯅꯠꯇ ꯆꯪꯍꯟꯅꯕꯒꯤꯗꯃꯛ ꯑꯩꯅ ꯗꯥꯏꯇ ꯂꯧꯔꯕꯅꯤ꯫ ꯑꯗꯨꯒ ꯀꯅꯥꯒꯨꯝꯕꯅ ꯅꯃꯥꯖꯁꯤꯡ ꯑꯁꯤꯕꯨ ꯁꯣꯟꯗ꯭ꯔꯕꯗꯤ ꯑꯩꯒꯤ ꯏꯊꯛꯇ ꯀꯔꯤꯒꯨꯝꯕ ꯗꯥꯏꯇ ꯑꯃꯠꯇ ꯂꯩꯇꯦ꯫" ꯁꯍꯥꯕꯤ ꯑꯃꯅ ꯍꯥꯏ, "ꯑꯩꯈꯣꯏ ꯃꯈꯩꯅ ꯈꯩꯕꯔꯒꯤ ꯂꯥꯜ ꯑꯗꯨꯕꯨ ꯖꯩ ꯇꯧꯕꯗ ꯐꯪꯂꯛꯈꯤꯕ ꯃꯥꯜꯁꯤꯡ ꯑꯗꯨ ꯄꯨꯊꯣꯛꯂꯝꯃꯤ꯫ ꯃꯗꯨꯒꯤ ꯃꯅꯨꯡꯗ ꯃꯈꯜ ꯃꯊꯦꯜ ꯀꯌꯥꯒꯤ ꯄꯣꯠ ꯆꯩꯁꯤꯡ ꯑꯃꯁꯨꯡ ꯕꯟꯗꯤ ꯀꯌꯥꯃꯨꯛ ꯌꯥꯎꯔꯝꯃꯤ꯫ ꯃꯗꯨꯕꯨ ꯂꯩꯕ ꯑꯃꯁꯨꯡ ꯌꯣꯟꯕ ꯇꯧꯅꯔꯝꯃꯤ꯫ ꯃꯤ ꯈꯨꯗꯤꯡꯃꯛꯅ ꯃꯥꯒꯤ ꯃꯥꯒꯤ ꯗꯔꯀꯥꯔ ꯑꯣꯏꯕ ꯄꯣꯠꯁꯛꯁꯤꯡ ꯂꯩꯕ ꯍꯧꯅꯔꯝꯃꯤ꯫ ꯇꯥꯟꯖꯥ ꯑꯁꯤꯗ ꯁꯍꯥꯕꯤ ꯑꯃꯅ ꯏꯕꯨꯡꯉꯣ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯆꯪꯁꯤꯜꯂꯛꯇꯨꯅ ꯍꯪꯒꯠꯆꯔꯝꯃꯤ, 'ꯌꯥ ꯔꯁꯨꯂꯨꯜꯂꯥꯍ, ꯉꯁꯤꯒꯤ ꯀꯔꯕꯥꯔ ꯑꯁꯤꯗ ꯑꯩꯅ ꯐꯪꯂꯤꯕ ꯁꯦꯟꯗꯣꯡ ꯑꯁꯤꯒꯨꯝꯅ ꯀꯅꯥꯒꯨꯝꯕ ꯑꯃꯠꯇ ꯐꯪꯕ ꯉꯝꯈꯤꯗꯦ.'" ꯍꯨꯖꯨꯔ ꯁꯜꯂꯜꯂꯥꯍꯨ ꯑꯂꯩꯍꯤ ꯋꯁꯜꯂꯝꯅ ꯉꯛꯂꯗꯨꯅ ꯍꯪꯈꯤ, "ꯅꯍꯥꯛꯅ ꯁꯦꯟꯗꯣꯡ ꯀꯌꯥ ꯌꯥꯝꯅ ꯐꯪꯂꯦ?" ꯃꯍꯥꯛꯅ ꯄꯥꯎꯈꯨꯝ ꯄꯤꯈꯤ, "ꯍꯖꯔꯠ, ꯑꯩꯅ ꯄꯣꯠ ꯂꯩꯔ ꯂꯩꯔꯒ ꯃꯊꯪ ꯃꯊꯪ ꯌꯣꯟꯕꯗ ꯆꯥꯟꯗꯤ ꯑꯧꯀꯤꯌꯥ 300 ꯂꯦꯝꯃꯤ꯫" ꯍꯖꯔꯠꯅ ꯇꯥꯛꯄꯤꯈꯤ, "ꯃꯁꯤꯗꯒꯤ ꯍꯦꯟꯅ ꯁꯦꯟꯗꯣꯡ ꯂꯩꯕ ꯄꯣꯠꯁꯛ ꯇꯥꯛꯄꯤꯌꯨꯔꯥ?" ꯁꯍꯥꯕꯤ ꯑꯗꯨꯅ ꯁꯣꯏꯗꯅ ꯇꯥꯛꯄꯤꯅꯕ ꯍꯥꯏꯖꯈꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯇꯥꯛꯄꯤꯈꯤ, "ꯐꯖꯔ ꯅꯃꯥꯖꯒꯤ ꯃꯇꯨꯡꯒꯤ ꯅꯐꯜ ꯔꯦꯀꯥꯠ ꯑꯅꯤ ꯑꯗꯨꯅꯤ꯫" ꯑꯧꯀꯤꯌꯥ 300 ꯑꯁꯤ ꯃꯇꯝ ꯑꯁꯤꯒꯤ ꯂꯨꯄꯥ 3000ꯒ ꯃꯥꯟꯅꯩ꯫ ꯀꯔꯤꯒꯨꯝꯕ ꯑꯩꯈꯣꯏꯒꯤ ꯏꯃꯥꯟ ꯑꯁꯤꯅ ꯇꯁꯦꯡꯅ ꯅꯃꯥꯖ ꯔꯦꯀꯥꯠ ꯑꯅꯤꯅ ꯂꯨꯄꯥ 3000ꯗꯒꯤ ꯍꯦꯟꯅ ꯆꯥꯎꯅ ꯈꯟꯕ ꯉꯝꯂꯕꯗꯤ, ꯑꯋꯣꯏꯕꯃꯛ ꯑꯣꯏꯅ ꯍꯤꯡꯕꯒꯤ ꯃꯍꯩ ꯌꯥꯜꯂꯕꯅꯤ꯫ ꯍꯖꯔꯠ ꯏꯕꯨꯡꯉꯣ ꯁꯜꯂꯜꯂꯥꯍꯨ ꯑꯂꯩꯍꯤ ꯋꯁꯜꯂꯝꯅ ꯃꯇꯥꯡ ꯑꯃꯗ ꯈꯨꯡꯒꯪ ꯑꯃꯒꯤ ꯃꯥꯏꯀꯩꯗ ꯖꯤꯍꯥꯗꯀꯤꯗꯃꯛꯇ ꯂꯥꯟꯃꯤꯁꯤꯡꯒꯤ ꯖꯃꯥꯠ ꯑꯃ ꯊꯥꯔꯝꯃꯤ꯫ ꯂꯥꯟꯃꯤꯁꯤꯡ ꯑꯗꯨ ꯏꯀꯨꯏ ꯀꯨꯏꯗꯅ ꯃꯥꯜ ꯆꯥꯡ ꯄꯨꯗꯨꯅ ꯂꯥꯟꯐꯝꯗꯒꯤ ꯃꯥꯏ ꯄꯥꯛꯄꯒ ꯂꯣꯏꯅꯅ ꯍꯜꯂꯛꯄ ꯑꯁꯤꯗ ꯃꯤꯌꯥꯝꯅ ꯉꯛꯅꯔꯝꯃꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯈꯤ, ꯌꯥꯝꯅ ꯇꯦꯟꯕ ꯃꯇꯝꯗ ꯃꯈꯣꯏꯁꯤꯡ ꯑꯁꯤꯗꯒꯤꯁꯨ ꯍꯦꯟꯅ ꯁꯦꯟꯗꯣꯡ ꯇꯥꯟꯕ ꯖꯃꯥꯠ ꯑꯃ ꯇꯥꯛꯄꯤꯒꯦ꯫ ꯃꯈꯣꯏꯁꯤꯡ ꯑꯗꯨꯗꯤ ꯐꯖꯔꯒꯤ ꯖꯃꯥꯠꯇ ꯁꯣꯜꯂꯤꯕ ꯑꯃꯁꯨꯡ ꯅꯨꯃꯤꯠ ꯊꯣꯛꯄ ꯐꯥꯎꯕ ꯃꯐꯝ ꯑꯗꯨꯗ ꯐꯝꯗꯨꯅ ꯂꯩꯔꯒ, ꯅꯨꯃꯤꯠ ꯊꯣꯛꯂꯕ ꯃꯇꯨꯡꯗ, ꯃꯀꯔꯨ ꯑꯣꯏꯕ ꯃꯇꯝ ꯂꯥꯟꯈ꯭ꯔꯕ ꯃꯇꯨꯡꯗ, ꯏꯁꯔꯥꯛꯀꯤ ꯅꯃꯥꯖ ꯔꯦꯀꯥꯠ ꯑꯅꯤ ꯁꯣꯜꯂꯤꯕ ꯑꯁꯤꯅꯤ꯫ ꯃꯇꯝ ꯈꯔꯗꯇ ꯃꯥꯜ ꯗꯧꯂꯠ ꯌꯥꯝꯅ ꯇꯥꯟꯁꯤꯜꯂꯤꯕ ꯃꯤꯑꯣꯏꯁꯤꯡꯗꯤ ꯃꯈꯣꯏ ꯑꯁꯤꯅꯤ꯫ ꯍꯖꯔꯠ ꯁꯀꯤꯛ ꯕꯜꯈꯤ ꯔꯍꯃꯇꯨꯜꯂꯥꯍ ꯑꯂꯩꯍꯤ ꯃꯤꯡꯆꯠ ꯂꯩꯕ ꯁꯨꯐꯤ ꯑꯃꯅꯤ꯫ ꯃꯍꯥꯛꯅ ꯍꯥꯏꯔꯝꯃꯤ, "ꯑꯩꯅ ꯄꯣꯠꯂꯝ ꯃꯉꯥ ꯊꯤꯖꯩ, ꯃꯗꯨ ꯃꯐꯝ ꯃꯉꯥꯗ ꯐꯪꯏ꯫ ꯆꯤꯟꯖꯥꯛꯀꯤ ꯕꯔꯀꯠ ꯆꯥꯁꯠꯀꯤ ꯅꯃꯥꯖꯗ ꯐꯪꯏ꯫ ꯑꯅꯤꯁꯨꯕꯗ ꯀꯕꯔꯒꯤ ꯃꯉꯥꯜ ꯇꯍꯖꯨꯗꯀꯤ ꯅꯃꯥꯖꯗ ꯐꯪꯏ꯫ ꯑꯍꯨꯝꯁꯨꯕꯗ ꯃꯨꯟꯀꯔ ꯅꯀꯤꯔꯒꯤ ꯋꯥꯍꯪꯒꯤ ꯄꯥꯎꯈꯨꯝ ꯀꯨꯔꯥꯟ ꯇꯤꯂꯥꯋꯠ ꯇꯧꯕꯗ ꯐꯪꯏ꯫ ꯃꯔꯤꯁꯨꯕꯗ ꯄꯨꯜ ꯁꯤꯖꯤꯟꯅꯕꯒꯤ ꯄꯥꯝꯕꯩ ꯔꯣꯖꯥ ꯑꯃꯁꯨꯡ ꯁꯗꯀꯥꯗ ꯐꯪꯏ꯫ ꯃꯉꯥꯁꯨꯕꯗ ꯑꯔꯁꯀꯤ ꯎꯔꯨꯝ ꯅꯥꯏꯇꯣꯝ ꯂꯩꯕ, ꯍꯥꯏꯕꯗꯤ ꯂꯣꯟꯅ ꯏꯕꯥꯗꯠ ꯇꯧꯕꯗ ꯐꯪꯏ꯫" ꯅꯨꯡꯁꯤꯔꯕ ꯏꯆꯤꯜ ꯏꯅꯥꯎꯁꯤꯡ, ꯅꯃꯥꯖꯒꯤ ꯃꯇꯤꯛ ꯃꯒꯨꯟꯒꯤ ꯃꯇꯥꯡꯗ ꯃꯊꯪ ꯑꯃꯨꯛ ꯇꯥꯡꯀꯛ ꯑꯃ ꯑꯃꯨꯛ ꯁꯦꯝꯖꯔꯛꯂꯒꯦ꯫ ꯑꯜꯂꯥꯍ ꯇꯥꯂꯥꯅ ꯍꯥꯏꯖꯈ꯭ꯔꯤꯕ ꯍꯗꯤꯁ ꯈꯔ ꯑꯁꯤꯗ ꯑꯩꯈꯣꯏ ꯄꯨꯟꯅ ꯑꯃꯜ ꯇꯧꯕ ꯉꯝꯕꯒꯤ ꯄꯥꯡꯒꯜ ꯄꯤꯅꯕꯤꯕ ꯑꯣꯏꯁꯅꯨ꯫